ꯂꯥꯜꯂꯦꯅ ꯍꯥꯏꯌꯨ꯫ ꯅꯪ ꯂꯥꯜꯂꯦꯅ ꯂꯣꯏꯔꯦ꯫ ꯂꯥꯜꯂꯦ, ꯂꯣꯏꯔꯦ, ꯃꯇꯨꯡ ꯃꯅꯥꯎ ꯑꯇꯩ ꯃꯇꯨꯡ ꯃꯅꯥꯎ ꯁꯨꯝꯕ ꯚꯤꯗꯤꯑꯣ ꯇꯧꯖꯔꯣꯏꯀꯣ, ꯀꯨꯀꯤꯒꯤꯒ ꯃꯤꯇꯩꯒꯤꯒ꯫ ꯁꯦꯝꯃꯣꯏ꯫ So hey guys, welcome back to my new video. ꯃꯌꯥꯝ, ꯉꯁꯤ ꯑꯗꯨꯒꯨꯝꯂꯕ ꯌꯥꯝ ꯊꯤꯅ ꯅꯨꯡꯉꯥꯏꯕ ꯚꯤꯗꯤꯑꯣ ꯑꯃ ꯄꯨꯂꯛꯑꯦ꯫ ꯑꯗꯣ ꯃꯌꯥꯝ, ꯉꯁꯤ ꯚꯤꯗꯤꯑꯣꯁꯦ ꯇꯁꯦꯡꯅ ꯀꯃꯥꯏꯅ ꯑꯣꯏꯅꯤ ꯍꯥꯏ ꯀꯥꯟꯗ, ꯃꯌꯥꯝ, ꯑꯁꯤꯒꯤ ꯅꯨꯄꯤꯁꯦ ꯑꯩꯈꯣꯏꯒꯤ ꯃꯌꯥꯝꯅ ꯑꯩꯈꯣꯏꯒꯤ ꯁꯣꯁꯦꯜ ꯃꯤꯗꯤꯌꯥ ꯄꯥꯏꯕ ꯃꯇꯝꯗ, ꯐꯦꯁꯕꯨꯛ ꯅꯠꯇ꯭ꯔꯒꯅ ꯏꯟꯁꯇꯥ ꯅꯠꯇ꯭ꯔꯒꯅ ꯑꯩꯈꯣꯏꯒꯤ ꯌꯨꯇꯨꯕꯇ ꯑꯃ ꯅꯠꯇ꯭ꯔ ꯑꯃꯗ ꯁꯨꯝ ꯎ ꯂꯩꯕꯅꯤ, ꯀꯣꯊꯣꯟ ꯆꯥꯗꯕꯗ ꯑꯩꯈꯣꯏꯒꯤ ꯇ꯭ꯔꯤꯄꯨꯔꯥꯒꯤ ꯅꯝꯕꯔ 1 ꯀꯣ꯫ ꯃꯣꯏꯅ ꯌꯨꯇꯨꯕ ꯅꯠꯇ꯭ꯔꯒ ꯁꯣꯁꯦꯜ ꯃꯤꯗꯤꯌꯥꯁꯦ ꯆꯪꯉꯛꯄꯒꯤ ꯑꯦꯝꯁꯦ ꯁꯨꯃꯥꯏꯅ ꯅꯠꯇꯦ, ꯃꯤꯒꯤ ꯃꯇꯦꯡ ꯄꯥꯡꯒꯦ ꯅꯠꯇ꯭ꯔꯒ ꯃꯤꯉꯣꯟꯗ ꯃꯦꯁꯦꯖ ꯄꯤꯒꯦ ꯅꯠꯇ꯭ꯔꯒꯅ ꯃꯤꯉꯣꯟꯗ ꯑꯩꯈꯣꯏꯒꯤ ꯑꯦꯟꯇꯔꯇꯦꯟ ꯇꯧꯒꯦ, ꯃꯤꯉꯣꯟꯗ ꯇꯥꯛꯄꯤ ꯇꯝꯕꯤꯒꯦ ꯍꯥꯏꯕ ꯅꯠꯇꯦ, ꯅꯠꯇꯦ꯫ ꯃꯣꯏ ꯍꯥꯏꯕꯨ ꯃꯊꯤꯕꯣꯡ ꯀ꯭ꯋꯥ ꯈꯔ ꯆꯥꯁꯜꯂꯒ ꯑꯗꯨ ꯂꯣꯏꯔꯒ ꯆꯀꯞ ꯆꯀꯞ ꯆꯀꯞ, ꯀꯅꯥꯒꯤ ꯉꯥ ꯁꯦꯝꯕꯒꯤ ꯚꯤꯗꯤꯑꯣꯁꯨ ꯊꯥꯡꯒꯠꯂꯛꯀꯅꯤ, ꯑꯗꯨ ꯂꯣꯏꯔꯒ ꯀꯩꯅꯣ ꯀ꯭ꯋꯥ ꯆꯥꯕꯁꯨ ꯊꯥꯡꯒꯠꯀꯅꯤ, ꯃꯊꯤ, ꯁꯣꯏꯔꯦ, ꯁꯣꯏꯔꯦ꯫ ꯑꯗꯨꯐꯥꯎꯗ ꯊꯥꯡꯒꯠꯄ ꯉꯝꯕ ꯀꯩꯅꯣ ꯇꯧꯕ ꯃꯊꯧ ꯃꯍꯥ ꯂꯩꯇꯕꯗ ꯅꯝꯕꯔ 1 ꯃꯣꯏꯅꯦꯕꯀꯣ꯫ ꯑꯗꯣ ꯀꯩꯅꯣ, ꯁꯤꯒꯤ ꯃꯉꯣꯟꯗꯁꯨ ꯉꯥꯡꯕꯁꯦ ꯌꯥꯝ ꯊꯤꯅ ꯉꯥꯡꯕ ꯂꯣꯏꯔꯦ꯫ ꯑꯩꯅ ꯑꯩꯈꯣꯏꯒꯤ ꯔꯣꯁꯇꯤꯡꯁꯨ ꯑꯅꯤ ꯑꯍꯨꯝꯂꯛ ꯇꯧꯔꯨꯕꯅꯦꯕꯀꯣ꯫ ꯑꯗꯣ ꯃꯃꯥꯏꯗꯤ ꯏꯀꯥꯏꯕ ꯅꯥꯏꯗꯦ꯫ ꯑꯗꯣ ꯍꯟꯗꯛꯀꯤꯁꯤꯅ ꯀꯃꯥꯏꯅ ꯇꯧꯔꯦ ꯍꯥꯏꯗ, ꯀꯥ ꯍꯦꯟꯅ ꯌꯥꯝ ꯅꯨꯡꯁꯤꯗꯕꯁꯦ ꯁꯨꯝ ꯍꯦꯟꯖꯜꯂꯛꯏꯁꯦ꯫ ꯑꯩ ꯍꯥꯟꯅ ꯀꯩꯁꯨ ꯊꯣꯏꯗꯣꯛꯄ ꯈꯜꯂꯝꯗꯦꯕ꯫ ꯑꯗꯨꯝ ꯀꯩꯅꯣꯅꯤ, ꯑꯗꯨꯝ ꯀꯩꯅꯣꯅꯤ, ꯃꯥ ꯃꯁꯥꯒꯤ ꯀꯣꯊꯣꯟ ꯆꯥꯖꯗꯕꯩꯅꯅꯦ꯫ ꯑꯗꯣ ꯍꯟꯗꯛꯀꯤꯁꯤꯅ ꯑꯃꯨꯛ ꯀꯥ ꯍꯦꯟꯅ ꯑꯩꯈꯣꯏ ꯁꯥꯎꯅꯤꯡꯉꯛꯏꯁꯤꯅ ꯀꯩ ꯃꯔꯝꯒꯤꯅꯣ ꯍꯥꯏ ꯀꯥꯟꯗ, ꯑꯩꯈꯣꯏꯒꯤ ꯌꯥꯝꯅ ꯏꯔꯥꯡ ꯀꯟꯅ, ꯃꯅꯤꯄꯨꯔꯗ ꯏꯔꯥꯡ ꯀꯟꯗꯅ ꯂꯩꯕ ꯃꯔꯛꯁꯤꯗ, ꯑꯗꯨꯒ ꯖꯤꯔꯤꯗꯁꯨ ꯉꯔꯥꯡ ꯅꯍꯥꯟ ꯃꯤ ꯃꯉꯥ ꯇꯔꯨꯛ ꯁꯤꯔꯤꯅꯦ, ꯃꯌꯥꯝ ꯄꯨꯝꯅꯃꯛ ꯈꯪꯉꯤꯗꯨꯅꯦꯕ꯫ ꯑꯗꯨ ꯂꯣꯏꯔꯒ ꯑꯃꯨꯛ ꯃꯍꯥꯛꯅ ꯇ꯭ꯔꯤꯄꯨꯔꯥꯒꯤ ꯑꯣꯏꯔꯒ, ꯑꯗꯨ ꯂꯣꯏꯔꯒ ꯃꯍꯥꯛꯁꯦ ꯃꯩꯇꯩꯅꯦꯕ꯫ ꯑꯁꯤꯗꯩꯁꯤꯗ ꯃꯥꯅ ꯀꯔꯤ ꯍꯥꯏꯔꯤ? ꯑꯩ ꯗꯦꯠ 25ꯇ ꯑꯩꯈꯣꯏꯒꯤ ꯗꯤꯁꯦꯝꯕꯔꯗ ꯑꯩꯈꯣꯏꯒꯤ ꯀꯨꯀꯤ ꯏꯇꯥꯎ ꯃꯌꯥꯝꯒ ꯎꯅꯔꯨꯗ꯭ꯔꯦ꯫ ꯑꯁꯤ ꯚꯤꯗꯤꯑꯣꯁꯦ ꯍꯥꯟꯅ ꯌꯦꯡꯉꯨꯁꯦ, ꯑꯗꯨ ꯂꯣꯏꯔ ꯇꯞ ꯇꯞ ꯉꯥꯡꯊꯔꯛꯀꯦ, ꯃꯁꯤ ꯅꯨꯡꯉꯥꯏꯅꯤꯅ꯫ ꯑꯩꯗꯤ ꯀꯨꯀꯤ ꯃꯐꯝꯗ ꯆꯠꯄ ꯀꯣꯏꯕ ꯐꯪꯗꯣꯔꯦ ꯍꯥꯏꯕ꯫ ꯗꯤꯁꯦꯝꯕꯔ ꯗꯦꯠ 25ꯇ ꯀꯨꯀꯤ ꯐꯦꯟ ꯃꯌꯥꯝꯒ ꯍꯔꯥꯎꯔꯅꯤ꯫ ꯃꯌꯥꯝ ꯁꯨꯃꯥꯏꯅ ꯇꯧꯕꯅꯦꯕꯀꯣ꯫ ꯑꯁꯤꯒꯤ ꯚꯤꯗꯤꯑꯣꯁꯦ ꯑꯩꯈꯣꯏ ꯁꯦꯝ ꯂꯣꯏꯔꯒ, ꯑꯩꯈꯣꯏꯒꯤ ꯇ꯭ꯔꯤꯄꯨꯔꯥꯒꯤ ꯑꯍꯜ ꯂꯃꯟꯀꯣ, ꯑꯩꯈꯣꯏ ꯃꯌꯥꯝ ꯄꯨꯝꯅꯃꯛ ꯑꯩꯈꯣꯏ ꯍꯥꯏꯗꯤ ꯊꯥꯒꯠꯆꯔꯤꯀꯣ, ꯁꯨꯃꯥꯏꯅ ꯇꯧꯕꯁꯦꯀꯣ꯫ ꯃꯣꯏꯁꯨ ꯑꯍꯜ ꯂꯃꯟꯁꯨ ꯃꯌꯥꯝ ꯃꯌꯥꯝ ꯂꯥꯛꯇꯅ ꯃꯉꯣꯟꯗ ꯋꯥꯔꯛ ꯋꯥꯇꯦꯝ ꯇꯧꯕꯒꯤ ꯑꯩꯈꯣꯏ ꯂꯥꯛꯇꯅꯀꯣ, ꯂꯥꯜꯂꯦ ꯈꯣꯠꯂꯦ ꯑꯗꯨꯃꯥꯏꯅ ꯇꯧꯔ ꯁꯦꯡꯗꯣꯛꯍꯜꯂꯦꯕꯀꯣ꯫ ꯑꯗꯨꯒꯤꯗꯤ ꯇ꯭ꯔꯤꯄꯨꯔꯥꯒꯤꯗ ꯂꯩꯕ ꯑꯍꯜ ꯂꯃꯟꯁꯤꯡꯕꯨ ꯑꯩꯅ ꯊꯥꯒꯠꯆꯔꯤꯀꯣ꯫ ꯁꯨꯃꯥꯏꯅ ꯈꯔ ꯈꯔ ꯃꯌꯥꯝ ꯋꯥꯅ ꯁꯨꯛ ꯌꯥꯝꯅ ꯀꯩꯅꯣ ꯃꯅꯤꯄꯨꯔꯗ ꯋꯥꯔꯤꯁꯤꯗ ꯑꯩꯈꯣꯏꯒꯤ ꯇ꯭ꯔꯤꯄꯨꯔꯥꯗꯇ ꯅꯠꯇꯦ, ꯃꯐꯝ ꯈꯨꯗꯤꯡꯃꯛꯇꯀꯣ, ꯑꯩꯈꯣꯏꯒꯤ ꯃꯩꯇꯩ ꯑꯃ ꯑꯣꯏꯕꯒꯤ ꯑꯗꯨ ꯂꯣꯏꯔꯒ ꯁꯨꯝꯕ ꯈꯣꯟ ꯆꯥꯗꯕ ꯃꯤꯁꯦ ꯀꯩꯅꯣ ꯇꯧ ꯇꯥꯔꯗꯤ ꯋꯥꯔꯛ ꯋꯥꯇꯦꯝꯕ ꯑꯗꯣ ꯇꯧꯒꯗꯕꯅꯦ꯫ ꯑꯗꯣ ꯁꯦꯡꯗꯣꯛꯍꯟꯈ꯭ꯔꯦ ꯃꯌꯥꯝ, ꯑꯗꯨꯒꯤ ꯁꯦꯡꯗꯣꯛꯍꯟꯕ ꯚꯤꯗꯤꯑꯣꯁꯨ ꯌꯦꯡꯉꯁꯦ꯫ ꯑꯗꯨ ꯂꯣꯏꯔꯒ ꯁꯦꯡꯗꯣꯛꯍꯜꯂꯦꯅꯀꯣ, ꯃꯃꯥꯏꯁꯦ ꯀꯌꯥꯃꯨꯛ ꯏꯀꯥꯏꯗꯦ ꯀꯔꯤ, ꯃꯈ꯭ꯋꯥꯡ ꯑꯁꯦ ꯃꯦꯠꯂꯒ ꯁꯨꯃꯥꯏꯅ ꯂꯩ꯫ ꯑꯗꯨ ꯌꯦꯡꯉꯨꯅꯦ, ꯃꯤꯅ ꯉꯥꯡꯉꯤꯁꯦ ꯎꯁꯤꯠ ꯊꯑꯣꯏꯗꯕ ꯏꯌꯥꯎ ꯌꯥꯎꯗꯅ ꯃꯁꯛꯁꯦ ꯑꯁꯦꯡꯕꯅꯤ, ꯃꯁꯤ ꯊꯨꯝ ꯊꯥꯔ ꯐꯨꯒꯗꯕꯅꯤ ꯃꯁꯤ꯫ ꯂꯥꯜꯂꯦꯅ ꯍꯥꯏꯌꯨ꯫ ꯅꯪ ꯂꯥꯜꯂꯦꯅ ꯈꯣꯏꯔꯝꯃꯦ, ꯌꯥꯝ ꯊꯤꯅ ꯇꯧꯕꯤꯔꯝꯃꯦ ꯍꯥꯏꯌꯨ꯫ ꯂꯣꯏꯔꯦ꯫ ꯂꯥꯜꯂꯦ, ꯂꯣꯏꯔꯦ, ꯃꯇꯨꯡ ꯃꯅꯥꯎ ꯑꯇꯩ ꯃꯇꯨꯡ ꯃꯅꯥꯎ ꯁꯨꯝꯕ ꯚꯤꯗꯤꯑꯣ ꯇꯧꯖꯔꯣꯏꯀꯣ, ꯀꯨꯀꯤꯒꯤꯒ ꯃꯤꯇꯩꯒꯤꯒ꯫ ꯅꯪ ꯃꯇꯨꯡ ꯃꯅꯥꯎ ꯑꯇꯩ ꯑꯩꯁꯦ ꯍꯧꯖꯤꯛ ꯂꯥꯟ ꯐꯖꯅ ꯁꯣꯛꯅꯔꯤꯃꯤ, ꯅꯁꯥꯅꯁꯨ ꯈꯪꯉꯤꯃꯤ꯫ ꯑꯗꯨ ꯈꯪꯉꯨꯅ꯫ ꯍꯣꯏ, ꯑꯗꯨ ꯅꯠꯇꯦ, ꯐꯖꯅ ꯍꯥꯏꯌꯨ, ꯐꯖꯅ ꯄꯨꯔꯥ ꯂꯥꯏꯟ ꯍꯥꯏꯔꯣ꯫ ꯄꯨꯔꯥ ꯐꯖꯅ ꯍꯥꯏꯌꯨ꯫ ꯑꯩ ꯂꯥꯜꯂꯦ꯫ ꯍꯥꯏꯔꯣ, ꯍꯥꯏꯔꯣ, ꯀꯃꯥꯏꯅ ꯍꯥꯏꯔꯣ? ꯑꯩ ꯄꯨꯟꯁꯤꯗ ꯃꯥꯒꯨꯝꯕ ꯅꯨꯄꯤꯁꯦ ꯄꯨꯟꯁꯤꯗ ꯎꯖꯗ꯭ꯔꯤꯕ꯫ ꯑꯁꯦꯡꯕ, ꯍꯥꯏꯗꯤ ꯃꯤꯅ ꯋꯥꯔꯛꯄ ꯅꯠꯇ꯭ꯔꯒꯅ ꯂꯥꯜꯂꯦꯅ, ꯃꯁꯥꯅ ꯂꯥꯜꯂꯦꯅ, ꯃꯥ ꯂꯥꯜꯂꯦꯅ ꯈꯪꯕꯒꯤ ꯑꯗꯨ ꯃꯤ ꯋꯥꯔꯛ ꯋꯥꯇꯦꯝ ꯂꯩ꯫ ꯑꯁꯤꯁꯦ ꯃꯃꯥꯏ ꯏꯀꯥꯏꯕꯁꯨ ꯂꯩꯇꯦ, ꯃꯈ꯭ꯋꯥꯡꯅ ꯂꯦꯞꯄ ꯂꯩꯔꯤ ꯈꯨꯂꯩꯁꯤꯒ꯫ ꯑꯗꯨ ꯂꯣꯏꯔꯒ ꯑꯩꯁ ꯂꯥꯜꯂꯦ ꯍꯥꯏꯔꯦꯗꯅ, ꯑꯗꯨ ꯂꯣꯏꯔꯒ ꯍꯥꯏꯔꯣ, ꯍꯥꯏꯔꯣ, ꯀꯃꯥꯏꯅ ꯍꯥꯏꯌꯣ ꯍꯥꯏꯅ꯫ ꯍꯥꯏꯗꯤ ꯀꯔꯤꯝ ꯀꯣꯏ ꯊꯥꯏꯅꯕ ꯑꯩꯈꯣꯏ ꯑꯃ ꯃꯤꯉꯣꯟꯗ ꯎꯁꯤꯠꯇꯕ ꯑꯃꯈꯛ ꯑꯃ ꯌꯥꯎꯋꯦꯕ ꯃꯉꯣꯟꯗ, ꯈꯪꯉꯕ? ꯀꯅꯥꯝꯁꯨ ꯃꯋꯥ ꯂꯧꯕꯤꯗꯕ, ꯈꯪꯉꯕ? ꯑꯩꯅ ꯍꯥꯏꯅꯤꯡꯕꯗꯤ ꯁꯤꯅꯦꯕꯀꯣ, ꯅꯪꯒꯤ ꯈꯟꯗ꯭ꯔꯦ, ꯅꯪ ꯅꯁꯥꯗꯣ ꯐꯔꯦ, ꯅꯪ ꯄꯨꯟꯁꯤꯗ ꯃꯃꯜ ꯂꯩꯇ ꯇꯥꯔꯒꯁꯨ, ꯅꯪꯁꯦ ꯏꯖꯠ ꯌꯥꯎꯗ꯭ꯔꯒꯁꯨ, ꯅꯌꯨꯝꯗ ꯑꯍꯜ ꯂꯃꯟ ꯅꯠꯇ꯭ꯔꯒ ꯑꯉꯥꯡꯁꯤꯡ ꯃꯌꯥꯝ ꯂꯩꯔꯝꯒꯅꯤ, ꯃꯣꯏꯒꯤꯗꯃꯛꯇꯗꯤ ꯈꯔ ꯈꯜꯂꯨꯗꯅ, ꯅꯃꯥꯏꯗꯨ ꯏꯀꯥꯏꯗ꯭ꯔꯅꯦ? ꯃꯃꯥꯡꯗꯁꯨ ꯅꯪꯒꯤꯗꯃꯛꯇ ꯘꯣꯇꯣꯅꯥ ꯀꯌꯥꯝ ꯊꯣꯛꯈ꯭ꯔꯦ, ꯅꯣꯏ ꯁꯨꯃꯥꯏ ꯁꯨꯃꯥꯏꯅ ꯄꯟꯗꯅ, ꯑꯗꯨ ꯃꯅꯤꯄꯨꯔꯒꯤ ꯃꯔꯝ ꯑꯃꯨꯛ ꯄꯟ, ꯑꯃꯃꯨꯛ ꯄꯟ, ꯑꯃꯃꯨꯛ ꯄꯟ꯫ ꯀꯔꯤꯅꯣꯕ ꯅꯣꯏꯁꯦ? ꯌꯥꯝ ꯁꯤꯅꯤꯡꯉꯕꯣ? ꯍꯥꯠꯇꯣꯛꯄꯤꯔꯣꯔꯣ? ꯖꯤꯔꯤꯗ ꯍꯟꯗꯛ ꯃꯤ ꯁꯤꯕꯗꯣ ꯃꯣꯏ ꯃꯍꯨꯠꯇ ꯅꯪ ꯁꯤꯔꯝꯃꯗꯤ ꯈꯔ ꯄꯦꯟꯒꯗꯕꯅꯤ ꯈꯪꯉꯣ, ꯑꯁꯦꯡꯕꯅꯤ꯫ ꯑꯣ, ꯊꯝꯕꯥꯜ! ꯅꯪꯒꯤ ꯍꯥꯏꯕꯣ, ꯅꯪꯒꯤ ꯀꯔꯤꯒꯤ ꯑꯩꯈꯣꯏꯅ ꯍꯥꯏꯗꯣꯔꯤꯕꯅꯦ? ꯅꯉꯣꯟꯗ ꯀꯃꯥꯏꯅ ꯍꯥꯏꯗꯣꯏꯅꯣ? ꯚꯤꯗꯤꯑꯣ ꯁꯦꯝꯕ ꯁꯨꯃꯥꯏꯅ ꯅꯉꯣꯟꯗ ꯑꯩꯈꯣꯏꯅ ꯂꯥꯛꯑꯒ ꯇꯥꯕ꯭ꯔꯣ? ꯍꯧꯖꯤꯛ ꯀꯔꯤꯒꯤ ꯈꯣꯏꯔꯝꯕ ꯁꯨꯃꯥꯏꯅ ꯂꯥꯜꯂꯦ ꯍꯥꯏꯕ ꯁꯨꯃꯥꯏꯅ ꯑꯩꯈꯣꯏꯅ ꯀꯔꯤꯒꯤ ꯇꯥꯛꯇꯣꯔꯤꯕ? ꯐꯖꯅ ꯍꯥꯏꯌꯨ ꯍꯥꯏꯁꯤꯗꯤ꯫ ꯑꯗꯨ ꯍꯥꯏꯔꯣ꯫ ꯑꯗꯨ ꯅꯪ ꯍꯥꯏꯌꯨ, ꯅꯪ ꯀꯃꯥꯏꯅ ꯍꯥꯏꯗꯣꯏꯅꯣ? ꯚꯤꯗꯤꯑꯣ ꯁꯦꯝ ꯃꯇꯝꯗꯗꯤ ꯑꯁꯤ ꯐꯖꯕ, ꯁꯤ ꯐꯖꯗꯕ ꯍꯥꯏꯅ ꯁꯨꯃꯥꯏꯅ ꯀꯅꯥꯝꯁꯨ ꯍꯪꯗꯦ, ꯀꯅꯥꯝ ꯈꯪꯗꯦ꯫ ꯑꯗꯨꯗꯨꯅ ꯍꯧꯖꯤꯛ ꯍꯥꯏ ꯃꯇꯝꯗꯁꯨ ꯖꯦꯕꯥꯅ ꯚꯤꯗꯤꯑꯣ ꯁꯦꯝꯕꯗ ꯍꯥꯏꯕꯗꯣ ꯑꯗꯨꯃꯥꯏꯅ ꯍꯥꯏꯔꯛꯎ꯫ ꯍꯌꯦꯡꯗꯩꯗꯤ ꯄꯟꯅ ꯉꯥꯡꯉꯣꯏ ꯀꯨꯀꯤ ꯍꯥꯏꯅ, ꯑꯩ ꯂꯥꯜꯂꯦ ꯀꯨꯀꯤ ꯄꯟꯅ ꯉꯥꯡꯉꯨꯕꯗꯣ꯫ ꯌꯥꯔꯕꯣ? ꯀꯨꯀꯤꯒ ꯑꯩꯈꯣꯏ ꯃꯤꯇꯩꯒ ꯃꯔꯛꯇ ꯀꯔꯤ ꯇꯧꯅꯩ ꯂꯩꯅꯩ ꯍꯥꯏꯁꯦ ꯅꯪ ꯅꯁꯥꯅ ꯈꯪꯕ꯭ꯔꯥ? ꯀꯨꯀꯤꯒ ꯃꯤꯇꯩꯒ ꯂꯥꯟ ꯇꯧꯅꯩꯗꯤ ꯈꯪꯉꯤ, ꯑꯗꯣ ꯑꯩ ꯀꯨꯀꯤ ꯄꯨꯝꯅꯃꯛꯇꯤ ꯄꯟꯅ ꯉꯥꯡꯕꯗꯤ ꯑꯩꯒꯤ ꯏꯅꯥꯛꯀꯤ ꯀꯨꯀꯤꯁꯤꯒꯤ ꯃꯔꯛꯇꯅꯦ ꯑꯩ ꯆꯠꯀꯅꯤ, ꯑꯩ ꯃꯅꯥꯛꯀꯤ ꯀꯨꯀꯤ꯫ ꯇ꯭ꯔꯤꯄꯨꯔꯥ ꯀꯨꯀꯤ ꯑꯣꯏꯒꯦꯔꯥ? ꯀꯔꯤ ꯍꯥꯏꯗꯣꯏꯅꯣ ꯈꯪꯗꯦ, ꯁꯨꯛ ꯌꯥꯝꯅ ꯏꯀꯥꯏ ꯈꯪꯗꯕ ꯃꯤꯁꯤꯕꯨ, ꯏꯃꯥꯏ ꯄꯦꯝꯃ, ꯃꯥꯏ ꯃꯑꯣꯡ ꯃꯇꯧꯁꯤ ꯎꯕꯗ, ꯑꯣ ꯏꯃꯥ, ꯑꯩꯕꯨ ꯍꯥꯠꯇꯣꯛꯄꯤꯔꯣ꯫ ꯃꯅꯤꯄꯨꯔ ꯀꯨꯀꯤ ꯑꯣꯏꯒꯦꯔꯥ, ꯀꯨꯀꯤꯗꯤ ꯀꯨꯀꯤ, ꯃꯃꯤꯡꯗꯤ ꯑꯃꯠꯇꯅꯤ꯫ ꯑꯣ, ꯐꯔꯦ, ꯑꯗꯨꯗꯤ ꯀꯨꯀꯤ ꯄꯜꯂꯨꯕꯩ ꯂꯥꯜꯂꯦ꯫ ꯁꯣꯁꯤꯌꯦꯜ ꯃꯦꯗꯤꯌꯥꯗ ꯊꯥꯔꯤꯗꯣ ꯀꯔꯤ ꯃꯔꯝꯒꯤ ꯀꯨꯀꯤ ꯄꯟꯅꯗꯣꯏꯅꯣ? ꯑꯩꯗꯤ ꯏꯃꯥꯟꯅꯕꯒꯤ ꯃꯅꯥꯛꯇ ꯍꯔꯥꯎꯅ ꯆꯠꯄꯩꯅꯅꯦ ꯍꯔꯥꯎꯅ ꯊꯥꯔꯤꯅꯤ꯫ ꯑꯗꯣ ꯅꯪ ꯄꯥꯔꯁꯣꯅꯦꯜ ꯋꯥꯔꯤꯅꯤ, ꯀꯩꯒꯤ ꯁꯣꯁꯤꯌꯦꯜ ꯃꯦꯗꯤꯌꯥꯗ ꯊꯥꯗꯣꯏꯅꯣ? ꯁꯤꯆꯨꯋꯦꯁꯟꯗꯣ ꯈꯪꯗ꯭ꯔꯣ ꯅꯪ? ꯊꯥꯔꯨꯕꯩ ꯂꯥꯜꯂꯦ꯫ ꯃꯇꯨꯡ ꯃꯅꯥꯎ, ꯊꯥꯔꯣꯏ, ꯊꯥꯔꯣꯏ, ꯃꯇꯨꯡ ꯃꯅꯥꯎ ꯑꯗꯨꯃꯥꯏꯅ ꯑꯩ ꯑꯇꯩ ꯇꯧꯖꯔꯔꯣꯏ ꯍꯥꯏꯅ ꯈꯣꯏꯔꯝꯃꯨ꯫ ꯃꯤꯠꯌꯦꯡꯅꯦ ꯑꯩꯅ ꯇꯧꯔꯤꯁꯤ ꯌꯦꯡꯉꯨꯅꯦ꯫ ꯑꯣ, ꯃꯌꯥꯝꯗ ꯂꯥꯜꯂꯦ ꯑꯝꯇ ꯈꯣꯏꯔꯝꯃꯨ ꯍꯥꯏꯔꯒ, ꯑꯗꯨ ꯃꯥꯏ ꯃꯤꯠꯌꯦꯡꯁꯦ ꯑꯝꯇ ꯌꯦꯡꯉꯨꯅꯦ, ꯑꯩ ꯖꯨꯝ ꯇꯧꯔꯛꯀꯦ ꯌꯦꯡꯉꯨ꯫ ꯍꯥꯏꯅ ꯈꯣꯏꯔꯝꯃꯨ꯫ ꯈꯣꯏꯔꯝꯃꯨ꯫ ꯈꯣꯏꯔꯝꯃꯨ ꯍꯧꯖꯤꯛ ꯃꯌꯥꯝꯗ, ꯃꯌꯥꯝ ꯑꯩ ꯂꯥꯜꯂꯦ ꯍꯥꯏꯌꯨ, ꯃꯌꯥꯝꯗ ꯍꯥꯏꯌꯨ꯫ ꯑꯁꯤ ꯇꯧꯔꯤꯁꯤꯗꯤ ꯀꯩꯅꯣ? ꯃꯌꯥꯝꯗ ꯑꯩ ꯂꯥꯜꯂꯦ ꯍꯥꯏꯌꯨ ꯍꯥꯏꯕ꯫ ꯂꯥꯜꯂꯦ, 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 ꯂꯥꯜꯂꯦ꯫ ꯃꯌꯥꯝ ꯑꯩꯈꯣꯏ ꯂꯦꯞ ꯆꯠ ꯂꯩꯔꯝꯕ ꯐꯖꯔꯤꯕ ꯅꯪꯒꯤ ꯀꯣꯄꯤꯗꯣ ꯑꯝꯇ ꯇꯧꯔꯛꯀꯦ ꯌꯦꯡꯉꯨ ꯉꯥꯏꯈꯣꯅꯦ꯫ ꯂꯥꯜꯂꯦ, ꯂꯥꯜꯂꯦ, ꯂꯥꯜꯂꯦ꯫ ꯌꯥꯝꯅ ꯈꯣꯏꯔꯝꯖꯔꯦ꯫ ꯍꯣꯏ, ꯍꯣꯏ, ꯃꯌꯥꯝꯗ ꯂꯥꯜꯂꯦ ꯍꯥꯏꯔꯦ꯫ ꯃꯤꯇꯩ ꯃꯈꯥ ꯊꯥꯗꯕꯒꯤ ꯂꯥꯜꯂꯦ꯫ ꯍꯥꯜꯂꯔꯣꯏꯗꯕꯅꯤꯅꯦ꯫ ꯑꯩꯅ ꯍꯥꯏꯅꯤꯡꯕ ꯍꯥꯏꯕꯨ ꯑꯁꯤ ꯈꯛꯇꯪꯗꯅꯤꯀꯣ꯫ ꯂꯣꯏꯅ ꯍꯧꯖꯤꯛ ꯁꯨꯛ ꯋꯥꯔꯕ ꯃꯇꯝꯁꯤꯗ ꯅꯪꯅ ꯀꯔꯤ ꯈꯜꯂꯒ ꯁꯨꯃꯥꯏꯅ ꯊꯥꯡꯒꯠꯂꯤꯕ ꯀꯩꯅꯣꯗꯨꯗꯤ ꯀꯔꯤꯝ ꯍꯥꯏꯗꯦ ꯈꯪꯕ, ꯅꯀꯣꯛꯇ ꯇꯁꯦꯡꯅ ꯐꯠꯇ꯭ꯔꯕ ꯅꯠꯇ꯭ꯔꯒꯅ ꯀꯃꯥꯏꯅ ꯑꯗꯨꯗꯤ ꯈꯪꯗꯦꯀꯣ꯫ ꯑꯗꯨꯗꯨꯒ ꯑꯩꯈꯣꯏꯒꯤ ꯑꯁꯤꯒꯤ ꯚꯤꯗꯤꯑꯣꯁꯦ ꯑꯩꯈꯣꯏꯒꯤ ꯁꯦꯝꯕ ꯂꯣꯏꯔꯒ ꯃꯥꯏꯁꯦ ꯑꯃꯨꯛ ꯐꯦꯁꯕꯨꯛꯇ ꯃꯥꯏ ꯊꯥꯡꯒꯠꯄꯁꯦ ꯑꯃꯨꯛ ꯊꯥꯡꯒꯠꯂꯦꯕ, ꯀꯨꯀꯤꯗ ꯍꯥꯏꯕꯗꯣ ꯂꯥꯜꯂꯦ ꯈꯣꯠꯂꯦ꯫ ꯑꯩ ꯑꯗꯨꯝ ꯃꯈꯥ ꯇꯥꯅ ꯍꯥꯏꯗꯤ ꯑꯗꯨꯝ ꯁꯝꯊꯔꯦ, ꯑꯗꯨꯝ ꯁꯝꯊꯔꯦ, ꯑꯗꯨꯝ ꯊꯝ ꯐꯖꯅ ꯀꯩꯅꯣ ꯈꯨꯗꯣꯡ ꯆꯥꯗꯕ ꯃꯤꯅꯦꯕ ꯈꯪꯕ꯭ꯔꯥ ꯃꯌꯥꯝ? ꯑꯩꯅ ꯀꯨꯀꯤ ꯃꯐꯝ ꯆꯠꯀꯅꯤ, ꯗꯤꯁꯦꯝꯕꯔ ꯗꯦꯠ 25ꯇ ꯆꯠꯀꯅꯤ ꯍꯥꯏꯅ ꯚꯤꯗꯤꯑꯣ ꯑꯃ ꯊꯥꯡꯒꯠꯈꯤꯕꯗꯣ, ꯑꯗꯣ ꯑꯩ ꯃꯌꯥꯝ ꯃꯤꯇꯩ ꯏꯆꯤꯟ ꯏꯅꯥꯎ ꯃꯌꯥꯝꯗ ꯑꯩ ꯂꯥꯜꯂꯦꯅ ꯍꯥꯏꯖꯔꯦ ꯍꯥꯏꯕ꯫ ꯍꯧꯖꯤꯛꯇꯤ ꯂꯥꯟ ꯀꯜꯂꯤꯃꯤꯅ ꯀꯨꯀꯤ ꯄꯜꯂꯨꯕꯁꯦ ꯁꯤ ꯑꯩ ꯌꯥꯝ ꯑꯂꯥꯟꯕ ꯑꯣꯏꯔꯝꯃꯦ ꯍꯥꯏꯕ꯫ ꯂꯥꯟꯁꯨ ꯂꯥꯜꯂꯦ ꯑꯩ ꯈꯪꯉꯦ꯫ ꯑꯗꯣ ꯑꯩꯅ ꯍꯧꯖꯤꯛꯇ ꯑꯩꯗꯤ ꯇꯨꯝ ꯍꯧꯒꯠꯂꯛꯑꯦꯕ, ꯑꯗꯣ ꯃꯤ ꯃꯌꯥꯝ ꯑꯃ ꯂꯥꯛꯑꯒꯅꯦ ꯑꯩꯉꯣꯟꯗ ꯃꯥꯅꯦ ꯋꯥ ꯁꯦꯡꯗꯣꯛꯍꯟꯒꯅꯤ ꯍꯥꯏꯅꯅꯦ ꯂꯥꯛꯑꯝꯃꯦ ꯍꯥꯏꯕ ꯃꯌꯥꯝ ꯑꯃ ꯃꯤ꯫ ꯑꯗꯣ ꯃꯌꯥꯝꯗꯅꯁꯨ ꯚꯤꯗꯤꯑꯣ ꯊꯥꯡꯒꯠꯅ ꯄꯨꯒꯦ ꯍꯥꯏꯕ, ꯑꯩꯅ ꯂꯥꯜꯂꯦ ꯍꯥꯏꯕꯁꯦ ꯑꯁꯤ ꯊꯥꯡꯒꯠꯅ ꯄꯨꯒꯦ ꯍꯥꯏꯕ꯫ ꯑꯗ ꯑꯩꯗꯤ ꯀꯤꯁꯨ ꯀꯤꯔꯨꯔꯦ ꯍꯥꯏꯕ, ꯑꯗꯨꯛ ꯌꯥꯝ ꯃꯤ ꯂꯥꯛꯄꯗꯨꯒ꯫ ꯋꯥ ꯑꯩꯅ ꯃꯣꯏꯅ ꯉꯥꯡꯉꯤ ꯋꯥꯁꯤꯡꯗꯣ ꯑꯩꯗꯤ ꯒ꯭ꯌꯥꯟ ꯃꯦꯟ ꯇꯥꯗ꯭ꯔꯕꯅꯤꯅ ꯋꯥꯗꯣ ꯀꯔꯤ ꯍꯥꯏꯔꯤꯃꯣ ꯀꯔꯤ ꯍꯥꯏꯔꯤꯃꯣ ꯁꯨꯃꯥꯏꯅ ꯋꯥ ꯍꯪꯉꯨꯕꯁꯦ ꯃꯣꯏ ꯑꯩꯁꯦ ꯆꯤꯡꯊꯣꯔꯣ ꯐꯨꯔꯣ ꯀꯥꯏꯅ ꯂꯣꯏꯔꯝꯃꯦ ꯍꯥꯏꯕ꯫ ꯃꯤ ꯑꯃꯇꯪꯒ ꯂꯥꯛꯅꯧꯅ ꯕꯨꯖꯥꯏꯕ ꯅꯠꯇꯦꯕ, ꯃꯤ ꯌꯥꯝꯃꯦ ꯍꯥꯏꯕ ꯂꯥꯛꯑꯝꯃꯤꯗꯣ꯫ ꯑꯗ ꯑꯩ ꯃꯤꯇꯩ ꯏꯆꯤꯟ ꯏꯅꯥꯎ ꯃꯌꯥꯝꯗ, ꯀꯩꯅꯣ, ꯚꯤꯗꯤꯑꯣ ꯁꯦꯝꯅ ꯊꯥꯔꯨꯕꯗ ꯀꯨꯀꯤ ꯃꯐꯝ ꯆꯠꯀꯅꯤ ꯍꯥꯏꯅ, ꯑꯗꯣ ꯑꯩ ꯂꯥꯜꯂꯦ꯫ ꯍꯧꯖꯤꯛ ꯃꯇꯝꯁꯦ ꯐꯠꯇꯕꯅꯤꯅ ꯑꯩ ꯀꯨꯀꯤ ꯄꯜꯂꯨꯕꯩ ꯁꯤ ꯂꯥꯜꯂꯦ ꯍꯥꯏꯅ ꯍꯥꯏꯖꯔꯦ꯫ ꯏꯕꯦꯝꯃ, ꯄꯤꯁꯨꯝ ꯌꯥꯎꯗꯕ ꯅꯔꯥꯏꯕꯛꯄꯨ ꯐꯩ ꯑꯁꯦꯡꯕꯅꯤꯀꯣ꯫ ꯅꯪꯒꯤ ꯀꯩꯅꯣꯗꯣ ꯄꯤꯁꯨꯝ ꯈꯔ ꯈꯔ ꯍꯧꯔꯤꯗꯣ ꯑꯗꯨ ꯐꯣꯏꯗꯠꯇ꯭ꯔꯤꯗꯣ ꯑꯁꯦꯡꯕꯅꯤꯀꯣ꯫ ꯅꯪ ꯅꯁꯝꯒꯁꯦ ꯐꯨꯔꯣ ꯐꯨꯔꯣ ꯍꯥꯏꯗꯣ ꯈꯪꯕ, ꯀꯣꯏꯆꯤꯡ ꯆꯤꯡꯗꯨꯅ ꯐꯨꯍꯧꯗ꯭ꯔꯤꯗꯣ ꯂꯥꯏꯕꯛ ꯐꯖꯅ ꯐꯔꯕꯅꯦ ꯈꯪꯉꯕ? ꯑꯗꯨꯃꯥꯏꯅ ꯁꯨꯝ ꯈꯔ ꯇꯧꯔ ꯂꯥꯜꯂꯦꯇꯪ ꯍꯥꯏꯗꯣ ꯈꯪꯉꯕ? ꯑꯗꯨꯁꯨ ꯀꯔꯤ ꯈꯟꯅ ꯇꯧꯔꯤ ꯈꯪꯕ꯭ꯔꯥ? ꯑꯩ ꯍꯥꯏꯃꯟꯗꯅ ꯀꯩꯅꯣ ꯇꯧꯔꯦꯀꯣ꯫ ꯍꯧꯗꯣꯡ ꯅꯃꯥꯏꯗ ꯑꯩ ꯑꯝꯇꯪꯁꯨ ꯍꯥꯏꯒꯦ ꯈꯪꯕ? ꯏꯔꯥꯡ ꯌꯥꯝ ꯀꯜꯂꯤꯀꯣ꯫ ꯑꯗꯨ ꯂꯣꯏꯔꯒ ꯍꯧꯖꯤꯛ ꯀꯩꯅꯣꯅꯤ ꯅꯣꯏꯒꯤꯅꯦ, ꯑꯩ ꯇꯁꯦꯡꯅ ꯍꯥꯏꯅꯤꯡꯉꯤ ꯈꯪꯕ? ꯅꯣꯏ ꯇ꯭ꯔꯤꯄꯨꯔꯥꯗꯩꯁꯨ ꯈꯪꯕ, ꯃꯅꯤꯄꯨꯔꯒꯤ ꯈꯪꯕ, ꯑꯩꯈꯣꯏꯒꯤ ꯈꯨꯠꯂꯥꯏ ꯄꯥꯏꯔꯒ ꯗꯥꯏꯔꯦꯛ ꯍꯥꯏꯗꯤ ꯑꯥꯗꯅꯦ ꯃꯅꯤꯄꯨꯔꯅ ꯀꯩꯅꯣꯅꯤ, ꯏꯃꯥ ꯂꯩꯕꯥꯛꯅꯤ, ꯏꯃꯥ ꯂꯩꯕꯥꯛꯀꯤ ꯁꯛꯇꯝ ꯃꯨꯠꯄ ꯌꯥꯔꯣꯏꯅꯅꯦ ꯃꯌꯥꯝ ꯑꯃ ꯑꯥꯗꯅꯦ ꯑꯃ ꯑꯔꯥꯝꯕꯥꯏ ꯆꯪꯗꯅ ꯈꯣꯠꯇꯅ ꯃꯌꯥꯝ ꯂꯩ꯫ ꯑꯩ ꯏꯃꯥꯟꯅꯕ ꯀꯣꯛꯊꯣꯡ ꯑꯃꯁꯨ ꯂꯩ ꯈꯪꯕ꯭ꯔꯥ, ꯇ꯭ꯔꯤꯄꯨꯔꯥꯗ꯫ ꯑꯗꯣ ꯃꯣꯏꯒꯤꯅ ꯑꯗꯨꯃꯥꯏꯅ ꯇꯧꯔꯒ ꯅꯣꯏꯒꯨꯝꯕ ꯇ꯭ꯔꯤꯄꯨꯔꯥ ꯑꯃ ꯑꯅꯤꯗꯒꯤ ꯑꯀꯝꯕ, ꯅꯣꯏ ꯇ꯭ꯔꯤꯄꯨꯔꯥꯗꯒꯤ ꯑꯃꯨꯛ ꯑꯀꯝꯕ ꯅꯣꯏꯒꯨꯝꯕ ꯑꯃ ꯑꯅꯤ ꯊꯣꯛꯂꯛꯑꯒ ꯃꯣꯏꯒꯤ ꯃꯥꯏꯟꯗ ꯑꯃꯨꯛ ꯀꯩꯅꯣꯕ ꯀꯩꯅꯣ ꯇꯧꯗꯣꯏꯁꯦ? ꯑꯩꯈꯣꯏꯅ ꯏꯃꯥ ꯂꯩꯕꯥꯛꯀꯤ ꯁꯛꯇꯝ ꯃꯨꯠꯄ ꯌꯥꯔꯣꯏꯅ ꯂꯩꯔꯒ ꯑꯀꯝꯕ ꯃꯣꯏ, ꯅꯣꯏꯅ ꯑꯀꯝꯕꯁꯤꯅ ꯀꯨꯀꯤꯌꯣ ꯃꯩꯇꯩꯌꯣ ꯑꯗꯨ ꯂꯣꯏꯔꯒ ꯈꯨꯊꯣꯟ ꯆꯥꯗꯕꯩ ꯉꯥꯛꯇ꯫ ꯅꯃꯥꯏꯗꯣ ꯈꯔ ꯏꯀꯥꯏꯔꯨꯅ꯫ ꯀꯔꯤꯝ ꯇꯧ ꯉꯝꯗ꯭ꯔꯗꯤ ꯇꯨꯃꯤꯟꯅ ꯂꯩꯌꯨꯗꯅ, ꯀꯩꯗꯧꯕꯩ ꯆꯕꯦꯠ ꯆꯕꯦꯠ ꯄꯟꯗꯣꯏꯅꯣ? ꯅꯃꯥꯏꯗ ꯏꯀꯥꯏ ꯈꯪꯗꯦ꯫ ꯐꯖꯅ ꯂꯩꯌꯨꯅꯦ꯫ ꯀꯌꯥꯔꯛ ꯍꯥꯟꯅ ꯍꯥꯏꯌꯨꯅ? ꯑꯗꯨꯛ ꯌꯥꯝ ꯑꯁꯦꯡꯕꯅꯤꯕꯣ꯫ ꯈꯔ ꯈꯔ ꯀꯩꯅꯣ ꯇꯧꯕꯅꯤꯀꯣ꯫ ꯁꯨꯡꯅꯨꯡ ꯅꯨꯡꯁꯤꯗꯦ ꯅꯪꯕꯣ꯫ ꯑꯁꯦꯡꯕꯅꯤꯕꯣ꯫ ꯈꯨꯊꯣꯟ ꯆꯥꯗꯕ ꯅꯁꯛꯇꯣ ꯎꯅꯤꯡꯗꯦ꯫ ꯈꯪꯉꯕ? ꯑꯗꯣ ꯌꯦꯡꯁꯨ ꯌꯦꯡꯗꯦ ꯅꯪꯒꯤ ꯚꯤꯗꯤꯑꯣ, ꯈꯪꯉꯕ? ꯈꯨꯊꯣꯟ ꯆꯥꯗꯕꯒꯤꯅꯦ ꯃꯤꯅꯅꯦ ꯀꯩꯅꯣ ꯇꯧꯔꯛꯄꯗꯣ ꯑꯗꯨꯒꯤꯅꯦ ꯁꯦꯝꯃꯤꯁꯦ, ꯈꯪꯉꯕ? ꯑꯩꯁꯦ ꯑꯩꯇꯁꯨ ꯅꯪꯗꯁꯨ ꯅꯠꯇꯦ, ꯃꯤ ꯑꯇꯣꯞꯄꯅ ꯂꯥꯜꯂꯦ ꯑꯗꯨꯝ ꯁꯦꯝꯃꯛꯀꯅꯤ ꯃꯣꯏꯒꯤ꯫ ꯀꯩꯁꯨꯝ ꯗꯔꯀꯥꯔ ꯇꯥꯗꯦ꯫ ꯈꯪꯉꯦꯗꯅ? ꯅꯨꯡꯁꯤꯌꯨꯅꯦ, ꯃꯩꯇꯩꯅꯤꯅꯦ ꯅꯣꯏꯁꯦ꯫ ꯃꯌꯥꯝ, ꯉꯁꯤ ꯚꯤꯗꯤꯑꯣ ꯁ꯭ꯋꯥꯏ ꯁꯨꯝ ꯂꯣꯏꯁꯤꯟꯖꯔꯒꯦ꯫ ꯇꯁꯦꯡꯅ ꯍꯥꯏꯗꯤ ꯁꯤ ꯅꯨꯄꯤꯁꯦ ꯑꯗꯨꯝ ꯅꯨꯡꯁꯤꯔꯝꯕꯅꯤ ꯍꯥꯟꯅꯀꯣ, ꯍꯥꯏꯗꯤ ꯃꯥꯏ ꯀꯣꯊꯣꯟ ꯆꯥꯗꯕ ꯊꯕꯛꯁꯦ ꯍꯥꯟꯅꯗꯒꯤꯁꯨ ꯑꯗꯨꯝ ꯂꯩꯕꯅꯦ꯫ ꯃꯌꯥꯝ ꯑꯃꯨꯛ ꯎꯔꯝꯕꯅꯤꯀꯣ, ꯃꯥꯏ ꯚꯤꯗꯤꯑꯣ ꯀꯣꯊꯣꯟ ꯆꯥꯕ ꯑꯝꯐꯥꯎ ꯐꯪꯉꯔꯣꯏ, ꯀꯣꯊꯣꯟ ꯆꯥꯗꯕꯩ ꯉꯥꯛꯇ꯫ ꯀ꯭ꯋꯥ ꯈꯔ ꯆꯠꯆꯜꯂꯦ, "ꯃꯌꯥꯝ ꯑꯩꯈꯣꯏ", ꯅꯠꯇ꯭ꯔꯒꯅ ꯑꯗꯨ ꯅꯠꯇ꯭ꯔꯦ, "ꯃꯌꯥꯝ ꯑꯩ ꯄꯣꯠ ꯎꯠꯆꯔꯛꯀꯦ" ꯀꯥꯏꯅꯒ ꯐꯅꯤ ꯂꯧꯊꯣꯛꯊꯣꯛꯀꯦ ꯇꯧꯕ, ꯍꯥꯏꯗꯤ ꯎꯕꯗ ꯇꯨ ꯆꯨꯡꯕ ꯉꯥꯛꯇ, ꯀꯣꯊꯣꯟ ꯆꯥꯗꯕꯗ ꯅꯝꯕꯔ 1 ꯀꯣ꯫ ꯑꯗꯣ ꯅꯨꯡꯁꯤꯔꯛꯇꯕ ꯑꯗꯣ ꯂꯣꯏ ꯅꯨꯡꯁꯤꯔꯛꯇꯕꯗꯣ ꯍꯦꯟꯅ ꯑꯗꯨ ꯂꯣꯏꯔꯒ ꯃꯥꯁꯦ ꯀꯨꯀꯤ ꯄꯜꯂꯁꯨꯅ ꯏꯔꯥꯡ ꯁꯤ ꯐꯨꯅ ꯁꯤꯔꯣꯏꯗ ꯀꯩꯅꯣꯅꯤ꯫ ꯃꯥ ꯂꯥꯏꯕꯛ ꯐꯩ, ꯃꯥ ꯑꯩꯈꯣꯏ ꯁꯤꯗꯒ ꯅꯠꯇ꯭ꯔꯒꯅ ꯃꯅꯤꯄꯨꯔꯗꯒ ꯂꯩꯔꯝꯗ꯭ꯔꯕ ꯃꯥ꯫ ꯃꯅꯤꯄꯨꯔꯗꯒ ꯂꯩꯔꯝꯃ ꯈꯪꯒꯗꯕꯅꯤ꯫ ꯅꯍꯥꯟꯅ ꯁꯤꯔ ꯇꯨꯔꯦꯟ ꯃꯄꯥꯟ ꯇꯥꯎ ꯂꯩꯔꯅꯤꯀꯣ꯫ ꯆꯠꯂꯨ, ꯀꯩꯅꯣ, ꯅꯪꯒꯤ ꯐ꯭ꯔꯦꯟ ꯀꯨꯀꯤ ꯃꯌꯥꯝꯗꯣ ꯃꯆꯦꯠ ꯃꯆꯦꯠ ꯁꯦꯒꯥꯏꯔ ꯆꯥꯖꯈꯤꯅꯤ꯫ ꯃꯌꯥꯝ, ꯑꯩ ꯍꯥꯏꯕꯗ ꯁꯣꯏꯕ ꯂꯥꯟꯕ ꯌꯥꯎ ꯇꯥꯔꯁꯨ ꯃꯌꯥꯝ ꯉꯥꯛꯄꯤꯅꯤꯀꯣ꯫ ꯇꯁꯦꯡꯅ ꯈꯔ ꯁꯥꯎꯅꯤꯡꯕꯒꯤ ꯀꯩꯅꯣ ꯇꯧꯕ ꯋꯥꯅꯤ꯫ ꯏꯔꯥꯡꯒ ꯑꯁꯨꯛ ꯌꯥꯝ ꯀꯟꯕꯁꯤꯗ꯫ ꯑꯗꯨꯒꯤ ꯉꯁꯤ ꯚꯤꯗꯤꯑꯣ ꯁ꯭ꯋꯥꯏꯁꯤꯗ ꯂꯣꯏꯁꯤꯟꯖꯔꯒꯦ ꯃꯌꯥꯝ꯫ ꯀꯩꯅꯣꯅꯦ, ꯈꯪꯗꯦ, ꯋꯥ ꯉꯥꯡꯕꯒ ꯑꯝꯇ ꯈꯪꯗ꯭ꯔꯦ꯫ ꯑꯗꯣ ꯑꯩꯈꯣꯏꯒꯤ ꯃꯅꯤꯄꯨꯔꯒꯤ ꯍꯧꯖꯤꯛ ꯊꯣꯛꯏꯕ ꯏꯔꯥꯡꯁꯦ ꯌꯥꯝ ꯊꯨꯅ ꯐꯅ ꯑꯩꯈꯣꯏꯒꯤ ꯍꯥꯟꯅꯒꯨꯝꯅ ꯇꯪꯗꯨ ꯂꯩꯇꯥꯕ ꯃꯅꯤꯄꯨꯔ ꯑꯃꯗꯣ ꯑꯣꯏꯔꯁꯅꯨꯀꯣ꯫ ꯃꯩꯇꯩ ꯄꯣꯛꯄꯤ ꯏꯃꯥꯅ ꯌꯥꯏꯐꯔꯦ, ꯑꯔꯥꯝꯕꯥꯏ ꯇꯦꯟꯊꯧ ꯌꯥꯏꯐꯔꯦ꯫